ꯃꯄꯥꯅ ꯁ꯭ꯀꯨꯜ ꯆꯠꯂꯝꯗꯥꯏꯒꯤ ꯕ꯭ꯔꯁ ꯇꯧ ꯂꯣꯏꯔꯒ ꯃꯩ ꯇꯟꯍꯧꯔꯤ, ꯌꯦꯡꯍꯟꯖꯔꯛꯀꯦ꯫ ꯀꯔꯤ? ꯍꯦꯜꯂꯣ, ꯒꯨꯗ ꯃꯣꯔꯅꯤꯡ ꯃꯌꯥꯝ ꯄꯨꯝꯅꯃꯛ꯫ ꯃꯌꯥꯝ ꯌꯦꯡꯍꯟꯖꯔꯛꯀꯦꯀꯣ꯫ ꯁꯤꯒ ꯂꯩꯔꯦ ꯇꯟ꯫ ꯇꯟ ꯍꯧꯔꯤ, ꯁꯤꯒ ꯂꯩꯔꯦ꯫ ꯌꯦꯔꯨꯝ ꯉꯧꯕꯅ ꯁꯤꯒ ꯂꯩꯔꯦ ꯃꯌꯥꯝ꯫ ꯇꯤꯐꯤꯟ ꯄꯤꯅꯕꯒꯤꯅꯤ꯫ ꯌꯦꯔꯨꯝ ꯉꯧꯕ ꯂꯣꯏꯔꯦ, ꯁꯤꯒ ꯂꯩꯔꯦ, ꯇꯟ ꯂꯣꯏꯔꯦ ꯃꯌꯥꯝ꯫ ꯇꯟꯁꯦ ꯌꯦꯔꯨꯝ ꯍꯥꯞꯆꯤꯜꯂꯒ ꯄꯤꯈ꯭ꯔꯒꯦ, ꯔꯣꯜ ꯁꯦꯝꯃꯒ꯫ ꯃꯌꯥꯝ, ꯉꯁꯤ ꯐ꯭ꯔꯥꯏꯗꯦꯅꯤ, ꯏꯆꯥꯅꯨꯄꯤ ꯂꯣꯏꯁꯤꯟꯕ ꯂꯣꯏꯔꯦ꯫ ꯉꯁꯤꯗꯤ ꯅꯥꯀꯜ ꯑꯅꯤ ꯐꯥꯕꯤꯔꯦ꯫ ꯑꯝꯇ ꯂꯦꯞꯄꯨ ꯌꯦꯡꯉꯦ ꯁꯅꯥꯕꯤ꯫ ꯈꯔ ꯑꯣꯖꯥ ꯁꯥꯏꯠꯅꯦ꯫ ꯃꯌꯥꯝ ꯂꯣꯏꯔꯦ ꯃꯥ ꯂꯣꯏꯁꯤꯟꯕ꯫ ꯈꯣꯡꯎꯞ ꯇꯣꯡꯕꯤꯔꯒꯦ꯫ ꯐ꯭ꯔꯥꯏꯗꯦꯅꯤ ꯉꯁꯤ꯫ ꯀꯨꯆꯨ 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 ꯀꯨꯆꯨ꯫ ꯐ꯭ꯔꯥꯏꯗꯦꯒꯁꯦ ꯁꯦꯠꯂꯦꯕ꯫ ꯍꯥꯏ ꯀꯔꯣ ꯑꯦꯛꯕꯔ꯫ ꯍꯥꯏ꯫ ꯁ꯭ꯀꯨꯜ ꯖꯥꯏꯉꯥ ꯕꯤ꯫ ꯍꯥꯏ ꯀꯔꯣ꯫ ꯍꯥꯏ꯫ ꯁ꯭ꯀꯨꯜ ꯖꯥꯏꯉꯥ ꯅꯥ꯫ ꯃꯌꯥꯝ ꯏꯆꯥꯅꯨꯄꯤ ꯁꯥꯟꯅꯍꯜꯂꯦ꯫ ꯑꯂꯥꯞꯄꯗ ꯄꯨꯗ꯫ ꯈꯦꯂꯣ, ꯈꯦꯂꯣ, ꯈꯦꯂꯣ꯫ हो गया, हो गया, चलो। ꯆꯨꯝꯅ ꯂꯦꯞꯄꯨ꯫ ꯃꯌꯥꯝ ꯏꯆꯥꯅꯨꯄꯤ ꯂꯣꯏꯁꯜ ꯂꯣꯏꯔꯦ ꯇꯨꯏꯁꯟꯒꯤ꯫ ꯐꯖꯕꯅꯦ꯫ ꯍꯥꯏ ꯀꯔꯣ ꯅꯅꯨ꯫ सुंदर पहना है अभी꯫ ꯃꯥꯏ ꯕꯦꯒꯁꯤꯒ ꯂꯩꯔꯦ ꯃꯌꯥꯝ꯫ ꯑꯩ ꯁꯝ ꯍꯥꯠꯂꯤ, ꯂꯣꯏꯁꯜꯂꯤ꯫ ꯇꯨꯏꯁꯟ ꯆꯠꯇꯣꯔꯝꯃꯤ꯫ ठीक से करो꯫ मैगी खाऊंगी। ꯃꯦꯒꯤ ꯆꯥꯒꯦ ꯃꯥ꯫ ꯆꯥꯅꯤ, ꯆꯥꯅꯤ꯫ ꯆꯥꯛ ꯆꯥꯔꯦ ꯃꯌꯥꯝ꯫ ꯑꯩꯈꯣꯏ ꯇꯨꯏꯁꯟ ꯊꯤꯟꯒꯦ ꯇꯧꯔꯤꯅꯤ꯫ सुंदर है꯫ ठीक है, मम्मा करती हूँ, ठीक है? ꯑꯩꯈꯣꯏ ꯅꯤꯄꯥꯅ ꯇꯧꯕꯤꯈꯔꯦ꯫ ꯃꯥꯒꯤ ꯄꯨꯡ 1ꯗꯩ ꯗ꯭ꯌꯨꯇꯤꯅꯦꯕꯀꯣ, ꯍꯥꯞꯆꯤꯟꯕꯤꯈꯔꯦ꯫ ꯑꯗꯨꯒꯤꯗꯤ ꯌꯥꯝ ꯐꯩꯌꯦꯕ ꯃꯥꯀꯣ, ꯑꯩ ꯉꯥꯏꯗꯦ꯫ ꯑꯗꯣ ꯍꯟꯗꯛꯀꯤ ꯏꯪꯊꯝꯊꯥꯒꯤ ꯂꯣꯏꯔꯦ꯫ ꯏꯪꯊꯝꯊꯥꯒꯤ ꯀꯩꯅꯣ ꯄꯣꯠ ꯆꯩ ꯂꯣꯏ ꯍꯥꯞꯆꯜꯂꯦ꯫ ꯑꯣꯂꯥꯡ ꯊꯥ ꯆꯪꯉꯃꯤꯅ ꯃꯥꯅ ꯇꯧꯕꯤꯈꯔꯦ꯫ ꯆꯦꯟ ꯆꯤꯡꯁꯤꯜꯂꯒꯦ꯫ ꯆꯦꯟ ꯆꯤꯡꯁꯤꯜꯂꯒꯦ꯫ ꯃꯥ ꯍꯥꯞꯆꯤꯟꯕꯤ ꯂꯩꯔꯝꯃꯤ꯫ ꯑꯗꯨꯒ ꯑꯩꯅ ꯑꯝꯇ ꯌꯦꯡꯍꯜꯍꯧꯒꯦ ꯍꯥꯏꯅ ꯃꯌꯥꯝꯗ꯫ ꯅꯨꯡꯉꯥꯏꯔꯦ ꯃꯌꯥꯝ꯫ ꯂꯣꯟꯁꯤꯜꯂ ꯊꯝꯈ꯭ꯔꯒꯦ, ꯑꯃꯗꯨ ꯑꯃꯨꯛ ꯍꯥꯞꯈ꯭ꯔꯒꯦ ꯃꯌꯥꯝ꯫ ꯃꯌꯥꯝ ꯑꯃ ꯕ꯭ꯂꯦꯡꯀꯦꯠꯁꯤ, ꯕ꯭ꯂꯦꯡꯀꯦꯠꯁꯤꯅ ꯀꯣꯕꯔꯗꯣ ꯈꯤꯇꯪ ꯇꯠꯂꯦꯕꯀꯣ, ꯑꯗꯨꯒꯗꯤ ꯉꯕꯣꯡꯅ ꯁꯨꯃꯥꯏꯅ, ꯍꯥꯏꯗꯤ ꯐꯠꯇꯕ ꯀꯩꯀꯥ ꯂꯩꯐꯨꯟ ꯆꯪꯗꯅꯕꯅꯦ, ꯁꯨꯃꯥꯏꯅ ꯇꯧꯈꯔꯦ ꯑꯩꯈꯣꯏ ꯅꯤꯄꯥꯅ꯫ ꯌꯦꯠꯁꯜꯂꯒꯅꯦ, ꯉꯥꯕꯣꯡ ꯏꯟꯅꯗꯕ ꯉꯥꯕꯣꯡ ꯑꯃ ꯁꯨꯃꯥꯏꯅ ꯌꯦꯠꯁꯜꯂ ꯊꯝꯃꯦ ꯃꯌꯥꯝ꯫ ꯈꯤꯇꯪ ꯀꯣꯕꯔꯗꯣ ꯍꯣꯔꯦꯕ ꯁꯥꯏꯠꯇ, ꯑꯃꯗꯨꯅ ꯀꯩꯁꯨ ꯇꯧꯗ꯭ꯔꯤꯕ꯫ ꯌꯥꯝ ꯂꯣꯏꯔꯦ ꯑꯗꯨ ꯐꯃꯨꯡꯁꯦ ꯏꯍꯥꯡ ꯍꯥꯡꯉꯦ ꯃꯌꯥꯝ, ꯑꯅꯤꯗꯣ ꯊꯝꯈꯤꯕꯗꯒꯤ ꯅꯨꯡꯉꯥꯏꯔꯦ꯫ ꯃꯌꯥꯝ ꯕꯦꯔꯤ ꯏꯔꯣꯝꯕ ꯑꯩꯈꯣꯏ ꯅꯤꯄꯥ ꯆꯥ ꯂꯣꯏꯔꯦ, ꯑꯉꯧꯕꯁꯦ ꯂꯩꯔꯦ, ꯑꯩ ꯆꯥꯛꯁꯦ ꯂꯩꯔꯦ ꯆꯥꯔꯤ꯫ ꯁꯦ ꯂꯩꯔꯦ, ꯏꯃꯥ ꯍꯣꯏꯅ ꯄꯣꯠ ꯆꯩ ꯊꯥꯔꯦ꯫ ꯑꯗꯣ ꯀꯩ ꯀꯩꯅꯣ ꯉꯥꯏꯍꯥꯛ ꯂꯩꯔꯒ ꯌꯦꯡꯍꯟꯖꯔꯛꯀꯦ꯫ ꯏꯆꯥꯅꯨꯄꯤ ꯑꯝꯇ ꯗ꯭ꯔꯦꯁ ꯍꯣꯡꯗꯣꯛꯑꯒ ꯆꯥꯛ ꯄꯤꯖꯈꯤꯒꯦ ꯃꯌꯥꯝ꯫ ꯑꯗꯨ ꯌꯦꯡꯍꯟꯖꯔꯛꯀꯦ꯫ ꯍꯧꯖꯤꯛ ꯌꯦꯡꯍꯜꯂꯛꯀꯦ, ꯑꯗꯨꯒ ꯃꯥ ꯊꯨꯒꯥꯏꯈꯔꯦ꯫ ꯀꯩ ꯀꯩꯅꯣ ꯌꯦꯡꯒꯦ꯫ ꯈꯪꯗꯦ ꯍꯥꯏꯕꯗꯨꯒ ꯀꯣꯁꯨ ꯈꯔ ꯌꯥꯎꯔꯦ꯫ ꯀꯩ ꯀꯩꯅꯣ ꯍꯥꯏꯕꯗ, ꯌꯨꯝꯒꯤ ꯃꯅꯤꯄꯨꯔ ꯇꯣꯉꯥꯟꯗꯣ ꯑꯩꯅ ꯅꯍꯥꯟ ꯄꯨꯔꯛꯄꯗꯣ ꯐꯪꯗꯦ ꯍꯥꯏꯌꯦꯕꯀꯣ꯫ ꯌꯨꯝꯗ ꯁꯨꯕꯗꯣ ꯑꯗꯨꯗꯤ ꯂꯩꯌꯦꯅ ꯁꯦ ꯄꯤꯔꯦ꯫ ꯇꯣꯉꯥꯟ ꯈꯨꯠꯁꯨꯅꯤ ꯃꯌꯥꯝ꯫ ꯕꯣꯔꯤ ꯄꯤꯀꯦꯠ ꯑꯃ ꯌꯥꯎꯔꯦ꯫ ꯍꯟꯗꯛꯇꯤ ꯀꯤꯂꯣ ꯑꯃ ꯍꯦꯜꯂꯦ꯫ ꯑꯗꯨꯅ ꯌꯥꯝ ꯍꯔꯥꯎꯔꯦ ꯃꯌꯥꯝ꯫ ꯀ꯭ꯋꯥ ꯆꯥꯔꯤ ꯍꯧꯖꯤꯛ ꯍꯧꯖꯤꯛ꯫ ꯃꯌꯥꯝ ꯄꯣꯠꯁꯤꯡꯁꯦ, ꯄꯣꯠ ꯑꯂꯩꯃꯟꯕꯨꯗꯤꯅꯦ, ꯑꯊꯥꯃꯟꯅ ꯍꯦꯟꯅ ꯇꯥꯡꯉꯦꯕꯀꯣ꯫ ꯉꯥꯔꯤꯁꯤꯅꯇ ꯀꯤꯂꯣ ꯑꯃ ꯍꯦꯜꯂꯦ꯫ ꯇꯣꯉꯥ ꯀꯩꯀꯥ ꯂꯣꯏ ꯌꯥꯎꯔꯦ, ꯌꯥꯝ ꯅꯨꯡꯉꯥꯏꯔꯦ ꯃꯌꯥꯝ꯫ ꯍꯥꯎꯔꯅꯤ ꯁꯤꯗꯩꯗꯤ ꯑꯩ ꯑꯃꯨꯛ꯫ ꯃꯌꯥꯝ, ꯑꯩ ꯆꯥꯛꯈꯨꯝꯁꯦ ꯁꯦ ꯂꯥꯞꯅ ꯎꯔꯒ ꯁꯨꯃꯥꯏꯅ ꯁꯦ ꯀꯣꯜ ꯂꯤꯛ ꯐꯦꯡꯅꯕ ꯂꯩꯔꯦ, ꯁꯨꯃꯥꯏꯅꯅꯦꯕꯀꯣ꯫ ꯑꯗꯣ ꯁꯦ ꯑꯩ ꯁꯨꯃꯥꯏꯅ ꯊꯣꯔꯛꯑꯒꯁꯨ ꯁꯨꯃꯥꯏꯅ ꯃꯌꯥꯝꯁꯦ ꯑꯩꯒꯤ ꯆꯥꯛꯈꯨꯝꯁꯦ ꯂꯥꯞꯅ ꯎꯔꯒ ꯁꯨꯃꯥꯏꯅꯅꯤ, ꯁꯨꯃꯥꯏꯅꯅꯤ꯫ ꯏꯟꯖꯥꯡ ꯅꯥꯄꯤ ꯊꯝꯅꯕ ꯂꯩꯔꯦ꯫ ꯁꯤꯁꯦ ꯁꯨꯃꯥꯏꯅ ꯋꯥꯁꯤꯡ ꯃꯦꯆꯤꯟ ꯁꯨꯃꯥꯏꯅ ꯊꯝꯃꯦꯕ꯫ ꯃꯌꯥꯝ ꯍꯧꯖꯤꯛ ꯆꯥꯛ ꯊꯣꯡꯉꯒꯦꯕꯀꯣ꯫ ꯑꯗꯣ ꯏꯃꯥꯅ ꯊꯨꯝꯌꯥꯛꯄꯤꯁꯨ ꯊꯥꯕꯤꯔꯦ, ꯑꯗꯒꯤꯗꯤ ꯕꯣꯔꯤꯁꯨ ꯊꯥꯔꯦ꯫ ꯑꯗꯣ ꯀꯔꯤ ꯊꯣꯡꯕꯗꯣ ꯌꯦꯡꯍꯟꯖꯔꯛꯀꯦ ꯃꯌꯥꯝ꯫ ꯕꯣꯔꯤ ꯊꯣꯡꯗꯣꯏꯔꯥ, ꯊꯨꯝꯌꯥꯛꯄꯤ ꯊꯣꯡꯗꯣꯏꯔꯥ? ꯊꯨꯝꯌꯥꯛꯄꯤꯗꯤ ꯁꯤꯌꯣꯔ ꯐꯖꯅ ꯇꯧꯔꯅꯤ ꯃꯌꯥꯝ꯫ ꯍꯥꯎꯔꯅꯤ ꯉꯁꯤꯗꯤ꯫ ꯑꯗꯣ ꯌꯦꯡꯍꯟꯖꯔꯛꯀꯦ ꯅꯨꯡꯗꯥꯡꯒꯤ ꯀꯩ ꯏꯟꯖꯥꯡ ꯇꯧꯕꯗꯣ꯫ ꯕꯥꯔꯣꯒꯤꯗꯤ ꯄꯨꯔꯥ ꯏꯟꯖꯥꯡ ꯊꯣꯡꯕꯗꯤ ꯎꯠꯄ ꯉꯝꯍꯧꯗ꯭ꯔꯦ꯫ ꯁꯨꯝ ꯂꯣꯏꯔꯒ ꯎꯠꯆꯔꯦ ꯃꯌꯥꯝꯗꯀꯣ꯫ ꯑꯗꯣ ꯍꯧꯖꯤꯛꯀꯤ ꯌꯦꯡꯍꯟꯖꯔꯛꯀꯦ ꯃꯌꯥꯝ꯫ ꯕꯣꯔꯤ ꯊꯣꯡꯅꯕꯒꯤꯁꯦ ꯁꯦꯝꯃꯒꯦ꯫ ꯑꯗꯨꯗꯒꯤ ꯍꯣꯔꯦꯟ ꯊꯣꯡꯕꯗ ꯑꯃꯨꯛ ꯌꯦꯡꯍꯟꯖꯔꯛꯀꯦ ꯃꯌꯥꯝ꯫ ꯃꯌꯥꯝ, ꯁꯤ ꯑꯥꯂꯨꯁꯦ ꯈꯩꯕꯣꯡ ꯃꯥꯜꯂꯤ, ꯍꯥꯞꯄ ꯅꯨꯡꯉꯥꯏꯇ꯭ꯔꯦ꯫ ꯍꯨꯟꯖꯈ꯭ꯔꯒꯦ ꯃꯌꯥꯝ, ꯑꯇꯣꯞꯄ ꯑꯃ ꯂꯧꯔꯒꯦ꯫ ꯉꯥꯟꯕꯩ ꯈꯔ ꯀꯣꯠꯂꯒꯦꯕꯀꯣ꯫ ꯑꯩꯈꯣꯏ ꯌꯨꯝꯗ ꯁꯨꯕ ꯅꯠꯇꯦꯕꯅꯦ, ꯑꯩꯈꯣꯏ ꯗꯨꯀꯥꯟꯗ ꯌꯣꯜꯂꯦ ꯑꯩꯀꯣ, ꯂꯣꯀꯦꯜꯒꯤ ꯑꯁꯨꯕꯗꯣ꯫ ꯑꯗꯨꯅꯤ ꯃꯌꯥꯝ ꯊꯥꯔꯛꯏꯁꯦ꯫ ꯁꯤꯁꯦ ꯉꯥꯟꯈ꯭ꯔꯒꯦ ꯈꯔ꯫ ꯃꯌꯥꯝ, ꯁꯤꯁꯦ ꯉꯧꯔꯦ ꯏꯟꯖꯥꯡ꯫ ꯕꯣꯔꯤꯁꯤꯗꯤ ꯌꯥꯝ ꯇꯧꯗ꯭ꯔꯦꯕꯅꯦꯀꯣ, ꯀꯩꯅꯣꯗꯤ ꯁꯤꯒ ꯐꯪꯗꯕꯅꯤꯅꯅꯦ, ꯐꯪꯗꯕ ꯃꯇꯝ ꯂꯥꯞꯄꯦꯕ ꯑꯩꯈꯣꯏ ꯁꯤꯒꯅꯦ꯫ ꯏꯃꯥ ꯍꯣꯏꯅ ꯊꯥꯔꯛꯄꯅꯤꯅ ꯊꯨꯝꯌꯥꯛꯄꯤꯁꯨ ꯕꯖꯥꯔ ꯇꯧꯔꯦ ꯃꯌꯥꯝ, ꯁꯤꯗ ꯂꯩꯔꯦ꯫ ꯊꯨꯝꯌꯥꯛꯄꯤꯁꯦ ꯀꯥꯏꯕꯨ ꯀꯥꯏꯔꯦ, ꯑꯍꯨꯝꯈꯛ ꯇꯧꯔꯦꯕꯀꯣ꯫ ꯑꯍꯥꯟꯕ ꯊꯥꯔꯛꯄꯅꯤꯅ ꯁꯤ ꯈꯨꯝꯖꯤꯜꯂ ꯊꯝꯈ꯭ꯔꯒꯦ ꯃꯌꯥꯝ꯫ ꯆꯥꯛꯇꯒꯤ ꯇꯥꯔꯛꯄꯅꯤ ꯌꯦꯡꯉꯨ, ꯆꯥꯛ ꯂꯣꯏꯔꯦ꯫ ꯁꯨꯃꯥꯏꯅ ꯇꯧꯔꯤ ꯃꯌꯥꯝ꯫ ꯂꯣꯏꯔꯒ ꯌꯦꯡꯍꯟꯖꯔꯛꯀꯦ꯫ ꯃꯌꯥꯝ, ꯁꯤꯒ ꯂꯩꯔꯦ, ꯕꯣꯔꯤ ꯊꯣꯡꯕ ꯁꯤꯒ ꯂꯩꯔꯦ꯫ ꯕꯣꯔꯤꯕꯨꯗꯤ ꯀꯥ ꯍꯦꯟꯅ ꯍꯥꯞꯇ꯭ꯔꯦꯕꯅꯦ, ꯊꯥꯔꯛꯄꯅꯤꯅ꯫ ꯂꯩꯔꯦ, ꯕꯣꯔꯤ ꯊꯣꯡꯕ ꯁꯤꯒ ꯂꯩꯔꯦ꯫ ꯑꯗꯩꯗꯤ ꯊꯨꯝꯌꯥꯛꯄꯤ ꯕꯖꯥꯔꯗꯣ ꯉꯁꯤ ꯊꯥꯔꯛꯄꯅꯤꯅ ꯇꯧꯔꯦ, ꯁꯤꯁꯨ ꯁꯤꯒ ꯂꯩꯔꯦ ꯃꯌꯥꯝ, ꯑꯩꯈꯣꯏ ꯑꯍꯨꯝꯒꯤ꯫ ꯑꯗꯩꯗꯤ ꯇꯣꯉꯥꯟ ꯑꯉꯥꯟꯕꯗꯣ ꯁꯤꯒ ꯂꯩꯔꯦ, ꯁꯤ ꯃꯦꯠꯂꯒꯦ ꯃꯌꯥꯝ꯫ ꯁꯤꯅ ꯉꯁꯥꯏꯒꯤ ꯑꯥꯂꯨ ꯉꯧꯕꯁꯨ ꯈꯔ ꯂꯩꯌꯦꯕꯅꯦ, ꯑꯥꯂꯨꯒ ꯀꯥꯔꯣꯟꯒ ꯉꯧꯕꯩ, ꯀꯥꯔꯣꯟ ꯑꯈꯥꯕꯤꯒ ꯇꯧꯔꯒꯦ꯫ ꯑꯗꯨꯗꯤ ꯃꯌꯥꯝ ꯆꯥꯔꯒꯦꯀꯣ꯫ ꯆꯥꯕꯗꯤ ꯎꯠꯆꯔꯔꯣꯏꯒꯦ, ꯑꯗꯨꯝ ꯆꯥꯔꯒꯦ, ꯊꯦꯡꯉꯦꯕꯅꯦ꯫ ꯃꯌꯥꯝ ꯂꯣꯏꯔꯦꯕꯀꯣ꯫ ꯑꯗꯣ ꯃꯌꯥꯝꯗ ꯌꯦꯡꯍꯟꯖꯔꯝꯃꯦ ꯏꯟꯖꯥꯡꯗꯣ꯫ ꯑꯗꯣ ꯈꯪꯗꯦ, ꯃꯌꯦꯛꯁꯦ ꯁꯦꯡꯗ꯭ꯔ ꯃꯥꯜꯂꯦ, ꯅꯨꯡꯗꯥꯡ ꯑꯣꯏꯔꯦ꯫ ꯃꯌꯥꯝꯗꯣ ꯆꯥꯔꯒꯦꯕꯀꯣ꯫ ꯑꯗꯣ ꯆꯥꯕꯗꯤ ꯌꯦꯡꯍꯟꯖꯔꯔꯣꯏꯒꯦ, ꯚꯤꯗꯤꯑꯣꯁꯦ ꯃꯇꯥꯡꯁꯦ ꯂꯣꯏꯁꯤꯟꯖꯔꯒꯦ꯫ ꯅꯨꯡꯉꯥꯏꯕꯤꯔꯒꯗꯤ, ꯅꯨꯡꯁꯤꯕꯤꯔꯒꯗꯤ ꯂꯥꯏꯛ, ꯁꯤꯌꯔ, ꯁꯕꯁꯀ꯭ꯔꯥꯏꯕ ꯇꯧꯕ ꯀꯥꯎꯕꯤꯔꯝꯒꯅꯨ꯫ ꯃꯇꯥꯡꯁꯦ ꯑꯩ ꯂꯣꯏꯁꯤꯟꯖꯔꯒꯦ, ꯕꯥꯏ꯫ ꯑꯩꯒꯤ ꯃꯃꯤꯡ ꯆꯦꯟꯖ ꯇꯧꯔꯦꯕꯀꯣ ꯃꯌꯥꯝꯀꯣ, ꯀꯁꯥꯔ ꯀꯄꯜ ꯍꯥꯏꯅ ꯂꯩꯔꯝꯕꯗꯣ ꯄ꯭ꯔꯤꯌꯥ ꯕ꯭ꯂꯣꯛ ꯍꯥꯏꯅ ꯂꯩꯔꯦ꯫ ꯑꯩ ꯃꯃꯤꯡ ꯄꯤꯔꯣꯇꯣꯝꯕꯤ ꯀꯧꯋꯦꯕꯀꯣ꯫ ꯑꯗꯣ ꯑꯩ ꯃꯃꯤꯡꯗꯨꯗꯤ ꯌꯥꯝ ꯁꯥꯡꯕꯅꯤꯅ ꯁꯨꯝ ꯁꯝꯂꯞꯅ ꯊꯝꯃꯦ꯫ ꯃꯌꯥꯝ ꯁꯞꯄꯣꯔꯠ ꯇꯧꯕꯤꯌꯨꯀꯣ꯫ ꯑꯗꯨꯏ ꯃꯇꯥꯡꯗ ꯍꯥꯏ ꯂꯣꯏꯁꯤꯜꯂꯒꯦ, ꯕꯥꯏ꯫